ꯐꯦꯁꯇꯤꯚꯦꯜꯒꯤ ꯏꯟꯁꯄꯦꯛꯁꯟ ꯂꯥꯛꯄꯅꯦ, ꯑꯗꯣ ꯀꯅꯥꯝ ꯐꯝꯃꯝꯗ꯭ꯔꯦ꯫ ꯁ꯭ꯇꯣꯜ ꯀꯩꯀꯥ ꯑꯃ ꯑꯃ ꯁ꯭ꯇꯣꯜ ꯀꯅꯥꯝ ꯐꯝꯅꯗ꯭ꯔꯦ꯫ ꯑꯝꯇ ꯐꯝꯅꯗ꯭ꯔꯦ꯫ ꯃꯤꯁꯨ ꯌꯥꯝꯗꯦꯀꯣ ꯉꯁꯤ ꯆꯪꯅꯩꯁꯦ꯫ ꯍꯥꯏꯐꯦꯠ ꯍꯪꯖꯔꯛꯄꯅꯤ, ꯃꯤ 200, 300 ꯑꯗꯨꯃꯥꯏꯅ ꯍꯥꯏ꯫ ꯃꯤ ꯌꯥꯝ ꯆꯪꯅꯗꯦ꯫ ꯑꯗꯨꯅ ꯃꯌꯥꯝꯁꯨ ꯌꯨꯝ ꯌꯨꯝꯗ ꯂꯩꯕꯤꯔꯣ꯫ ꯍꯧꯖꯤꯛ ꯃꯇꯝ ꯐꯠꯇꯦꯀꯣ, ꯅꯤꯡꯊꯝꯊꯥꯁꯨ ꯑꯣꯏꯕꯅꯤꯅ ꯅꯥꯗ ꯌꯦꯛꯇꯅ ꯌꯨꯝ ꯌꯨꯝꯗ ꯐꯖꯅ ꯇꯨꯝꯃꯒ ꯋꯥꯇꯔ ꯕꯦꯒ ꯎꯝꯃꯒ ꯂꯩꯕꯤꯌꯣ꯫ ꯁꯉꯥꯏ ꯐꯦꯁꯇꯤꯚꯦꯜ ꯆꯠꯄꯤꯔꯨꯔꯅꯨ, ꯃꯇꯝ ꯐꯠꯇꯦ꯫ ꯃꯌꯥꯝ ꯄꯨꯝꯅꯃꯛꯄꯨ ꯑꯍꯥꯟꯕꯃꯛꯇꯗ ꯅꯣꯡꯂꯨꯛꯄꯒ ꯂꯣꯏꯅꯅ ꯋꯥꯐꯝ ꯑꯝꯇꯪ ꯑꯩ ꯍꯥꯏꯖꯒꯦ꯫ ꯀꯩꯅꯣꯅꯦ, ꯑꯩꯈꯣꯏꯒꯤ ꯐꯥꯔꯃꯔ ꯂꯥꯏꯔꯦꯟ ꯃꯃꯤꯠꯀꯤ ꯅꯨꯄꯤ ꯂꯩꯈꯤꯗ꯭ꯔꯦ, ꯂꯩꯈꯤꯗ꯭ꯔꯦꯅ ꯊꯥꯒꯠꯂꯛꯄꯗꯣ ꯑꯩꯅ ꯄꯣꯁ ꯑꯃꯁꯨ ꯍꯧꯖꯤꯛ ꯊꯥꯒꯠꯆꯈꯤꯕꯅꯤ꯫ ꯀꯅꯥꯒꯨꯝꯕ ꯈꯔꯅ ꯂꯩꯈꯤꯗ꯭ꯔꯦ ꯍꯥꯏ, ꯀꯣꯛꯁꯦ ꯉꯥꯎꯗꯅ, ꯑꯗꯨꯕꯨ ꯑꯩꯅ ꯄꯣꯁ ꯑꯗꯨꯗꯁꯨ ꯀꯦꯞꯁꯟꯗ ꯑꯗꯨꯝ ꯊꯨꯅ ꯐꯕ ꯑꯣꯏꯔꯁꯅꯨ ꯍꯥꯏꯗꯨꯅ ꯑꯗꯨꯃꯥꯏꯅ ꯍꯥꯞꯆꯈꯤꯕꯅꯤ꯫ ꯃꯌꯥꯝ ꯑꯗꯣ, ꯏꯆꯜꯗꯣ ꯍꯧꯖꯤꯛ ꯍꯧꯖꯤꯛ ꯑꯩꯈꯣꯏꯒꯤ ꯂꯥꯏꯀꯠꯅꯗꯨꯅ ꯌꯥꯝꯅ ꯈꯨꯗꯣꯡꯊꯤꯕ, ꯃꯌꯥꯝꯅ ꯄꯪꯍꯥꯏꯗ ꯍꯥꯏꯕꯗꯣ ꯀꯩꯁꯨ ꯊꯣꯏꯗꯣꯛꯄ ꯑꯣꯏꯗꯦ꯫ ꯑꯗꯣ ICUꯗꯗꯤ ꯂꯩ ꯇꯧꯏꯃꯁꯨꯡ, ꯑꯗꯣ ICUꯗ ꯂꯩꯕꯁꯦ ꯈꯤꯇꯪ ꯑꯔꯨꯕ ꯑꯣꯏꯕꯩꯅꯤ꯫ ꯃꯌꯥꯝ ꯑꯗꯣ ꯂꯥꯏ ꯈꯨꯔꯨꯝꯃꯤꯟꯅꯁꯤ ꯑꯃꯁꯨꯡ ꯏꯆꯜ ꯑꯗꯣ ꯐꯕ ꯑꯣꯏꯁꯅꯨ ꯍꯥꯏꯕꯗꯣ ꯃꯄꯨꯒꯤ ꯃꯐꯝꯗ ꯊꯧꯖꯥꯟꯃꯤꯟꯅꯁꯤ ꯍꯥꯏꯕ ꯋꯥꯐꯝ ꯑꯗꯣ ꯑꯩ ꯊꯝꯖꯔꯤ꯫ ꯑꯗꯣ ꯍꯧꯖꯤꯛ ꯍꯧꯖꯤꯛꯃꯛ ꯃꯌꯥꯝꯅ ꯁꯟꯇꯣꯛꯏꯕ ꯄꯦꯖ ꯈꯨꯗꯤꯡꯃꯛꯇ, ꯑꯗꯩ ꯑꯆꯨꯝ ꯑꯔꯥꯟ ꯈꯪꯗꯅ ꯂꯩꯇ꯭ꯔꯦ, ꯂꯩꯇ꯭ꯔꯦ ꯍꯥꯏꯕꯗꯣ ꯃꯗꯨ ꯁꯟꯗꯣꯛꯄꯤꯒꯅꯨ꯫ ꯃꯗꯨ ꯏꯃꯨꯡ ꯃꯅꯨꯡꯒꯤ ꯃꯤꯑꯣꯏ ꯇꯥꯔꯀꯥꯟꯗ ꯑꯃꯗꯤ ꯃꯔꯤ ꯃꯇꯥꯁꯤꯡꯅ ꯇꯥꯔꯀꯥꯟꯗ ꯃꯗꯨ ꯊꯃꯣꯏ ꯁꯦꯡꯅ ꯅꯨꯡꯉꯥꯏꯔꯣꯏ, ꯑꯃꯗꯤ ꯅꯨꯄꯤ ꯃꯌꯨꯝꯒꯤ ꯏꯆꯜ ꯑꯗꯨꯒꯤ, ꯅꯨꯄꯤ ꯃꯌꯨꯝꯒꯤ ꯃꯤꯅ ꯇꯥꯔꯒꯁꯨ ꯃꯗꯨ ꯀꯩꯁꯨ ꯅꯨꯡꯉꯥꯏꯔꯣꯏ꯫ ꯑꯗꯣꯝ ꯑꯗꯣꯝꯒꯤ ꯏꯆꯦ ꯏꯆꯜ ꯑꯣꯏꯔꯁꯨ ꯅꯠꯇ꯭ꯔꯒ ꯃꯔꯤ ꯃꯇꯥꯕꯨ ꯑꯣꯏꯔꯁꯨ ꯅꯨꯡꯉꯥꯏꯔꯣꯏ ꯍꯥꯏꯕ ꯋꯥꯐꯝ ꯑꯗꯣ ꯑꯩ ꯚꯤꯗꯤꯑꯣ ꯃꯆꯦꯠ ꯊꯝꯖꯒꯦ꯫ ꯃꯌꯥꯝ ꯑꯗꯨꯗꯤ ꯃꯌꯥꯝ ꯑꯩꯈꯣꯏꯒꯤ ꯀꯩꯅꯣ ꯇꯧꯔꯤꯕ ꯈꯣꯠꯂꯤꯕ ꯄꯦꯖꯁꯤꯡꯗ ꯊꯥꯒꯠꯂꯤꯕ ꯑꯗꯣ ꯑꯁꯦꯡꯕ ꯄꯥꯎ ꯅꯠꯇꯦ ꯍꯥꯏꯕꯗꯨꯅꯦ ꯑꯩꯅ ꯊꯝꯖꯩꯁꯦ꯫ ꯃꯌꯥꯝ ꯏꯆꯜ ꯑꯗꯣ ꯊꯨꯅ ꯌꯥꯡꯅ ꯐꯕ ꯑꯣꯏꯁꯅꯨ ꯍꯥꯏꯗꯨꯅ ꯀꯃꯦꯟ ꯁꯦꯛꯁꯟꯗ ꯃꯌꯥꯝ ꯏꯕꯤꯔꯝꯃꯨ꯫ ꯑꯗꯨꯗ ꯏꯟꯊꯍꯜꯂꯒꯅ JCBꯅ ꯍꯪꯒꯥꯍꯜꯂꯒꯅ꯫ ꯈꯔ ꯀꯥꯞꯄꯣꯏꯅ ꯑꯗꯨꯝ ꯁꯦꯝꯗꯣꯛꯑꯁꯦꯕ꯫ ꯕꯦꯔꯥꯅꯤ ꯇꯧꯔꯤꯁꯦ꯫ ꯋꯥꯔꯤꯁꯦ ꯌꯥꯝꯅ ꯑꯗꯨꯝ ꯁꯦꯡꯅ ꯍꯥꯏꯖꯔꯒꯦ꯫ ꯑꯩꯈꯣꯏꯒꯤꯁꯦ ꯁꯨꯝ ꯅꯩꯅꯕꯅꯦ꯫ ꯅꯩꯅꯕ ꯃꯇꯦꯡ ꯄꯥꯡꯅꯕ ꯍꯥꯏꯇꯥꯔꯦ, ꯑꯃ ꯑꯃꯒꯤ ꯋꯥ ꯅꯠꯇꯦ, ꯅꯩꯅꯕ ꯃꯇꯦꯡ ꯄꯥꯡꯅꯕꯅꯦꯕ꯫ ꯅꯩꯅꯕ ꯃꯇꯦꯡ ꯄꯥꯡꯕꯗ ꯃꯌꯥꯝꯁꯨ ꯑꯦꯋꯦꯔ ꯑꯣꯏꯌꯣ, ꯁꯨꯝꯗꯧꯔꯒꯗꯤ ꯌꯥꯒꯗ꯭ꯔꯥ ꯍꯥꯏꯕꯒꯤ ꯄꯣꯠꯇꯨꯅꯦꯕꯀꯣ ꯃꯌꯥꯝ ꯂꯥꯛꯏꯁꯦ, ꯑꯇꯩ ꯀꯩꯝ ꯅꯠꯇꯦꯕ꯫ ꯑꯩꯈꯣꯏꯒꯤꯁꯦ ꯄꯩꯁꯥ ꯇꯣꯟꯕꯅꯤ ꯁꯤꯁꯤꯅ, ꯏꯆꯦꯁꯤꯅ, ꯏꯅꯦ ꯍꯥꯏꯔꯒꯦ, ꯃꯣꯏꯁꯦ ꯂꯣꯏꯅꯃꯛ ꯍꯅꯨꯔꯦ꯫ ꯑꯍꯟ ꯍꯅꯨꯔꯦ, ꯃꯣꯏꯁꯦ ꯂꯣꯏꯅꯃꯛ꯫ ꯁꯤꯒꯤ ꯏꯅꯦ ꯀꯩꯅꯣ, ꯁꯤ ꯀꯩ ꯐꯅꯦꯛ ꯃꯆꯨꯅꯣ? ꯕ꯭ꯂꯨꯔꯣ? Purple? Sky blue. ꯕ꯭ꯂꯨꯁꯤꯅ, ꯑꯁꯤꯒꯤ ꯃꯌꯥꯏꯁꯤꯅ ꯃꯉꯣꯟꯗꯒꯤ ꯄꯩꯁꯥ ꯄꯨꯕ, ꯂꯨꯄꯥ ꯂꯥꯈ 8 ꯄꯨꯕ꯫ ꯂꯥꯈ 8 ꯄꯨꯕ꯫ ꯑꯗꯣ ꯄꯨꯕꯁꯦ ꯃꯣꯏ ꯁꯨꯝ ꯌꯥꯅꯕꯒꯤ ꯑꯗꯨꯝ ꯄꯨꯅꯈꯤꯕ ꯉꯥꯛꯇꯅꯤꯀꯣ꯫ ꯑꯗꯣ ꯃꯌꯥꯝ ꯂꯥꯏꯚ ꯑꯝꯇ ꯁꯤꯌꯔ ꯇꯧ꯫ ꯅꯣꯏ ꯄꯩꯁꯥ ꯄꯨꯕ ꯁꯤꯡꯅꯔꯛꯇꯕ ꯃꯤ ꯌꯥꯎꯕ꯭ꯔꯣ? ꯆꯥꯎ ꯆꯥꯎꯅ ꯁꯦꯟꯗꯣꯏ ꯂꯧꯅꯕ ꯌꯥꯎꯕ꯭ꯔꯣ? ꯁꯦꯟꯗꯣꯏ ꯑꯗꯨꯝ ꯄꯤꯔꯒ ꯁꯦꯂꯦꯞ ꯃꯄꯨꯡ ꯐꯥꯒꯠꯂꯛꯈꯤꯕꯒ ꯌꯥꯎꯕ꯭ꯔꯣ? ꯑꯗꯒꯤꯗꯤ ꯅꯣꯏꯅꯒ ꯄꯩꯁꯥꯒ ꯊꯧꯔꯒ ꯄꯩꯁꯥ ꯄꯨꯕ ꯃꯤꯅꯒ ꯆꯥꯎꯁꯜꯂꯛꯄꯒ ꯌꯥꯎꯕ꯭ꯔꯣ? ꯑꯗꯒꯤ ꯄꯩꯁꯥ ꯄꯨꯕꯅꯒ ꯅꯈꯣꯏꯗꯒ ꯗꯞ ꯇꯧꯁꯜꯂꯛꯄꯒ ꯌꯥꯎꯕ꯭ꯔꯣ? ꯅꯪꯅ ꯌꯥꯝꯅ ꯇꯣꯏꯅ ꯇꯣꯏꯅ ꯊꯧꯔꯒꯗꯤ ꯁꯨꯡꯁꯤꯡ ꯁꯤꯡꯉꯣꯏ, ꯅꯋꯥ ꯂꯧꯗꯦ ꯈꯟꯅꯕꯒ ꯌꯥꯎꯕ꯭ꯔꯣ? ꯏꯟꯅꯁꯤ ꯈꯣꯠꯅꯁꯤ ꯍꯥꯏꯔꯒ ꯏꯟꯅꯕ ꯌꯥꯗꯕꯤ, ꯑꯗꯒꯤꯗꯤ ꯑꯗꯨ ꯇꯧꯏꯅꯤ, ꯑꯗꯥ ꯇꯧꯏꯅꯤ, ꯄꯩꯁꯥ ꯁꯤꯡꯉꯝꯗꯥꯏꯗ ꯑꯗꯨꯗꯨꯒꯤ ꯄ꯭ꯔꯣꯕ꯭ꯂꯦꯝꯗꯣ ꯂꯩꯕꯗꯣ ꯌꯥꯎꯕ꯭ꯔꯣ? ꯑꯗꯨ ꯌꯥꯎꯔꯒꯗꯤ ꯃꯌꯥꯝ ꯂꯥꯏꯚ ꯁꯤꯌꯔ ꯇꯧꯕꯤꯌꯣ꯫ ꯑꯗꯨꯒꯨꯝꯕ ꯌꯥꯎꯔꯒꯗꯤ ꯃꯌꯥꯝ ꯂꯥꯏꯚ ꯁꯤꯌꯔ ꯇꯧꯕꯤꯌꯣꯅ ꯍꯥꯏꯖꯔꯤꯀꯣ꯫ ꯑꯗꯨꯅ ꯁꯤꯒꯤ ꯑꯣꯏꯕ ꯄꯣꯠꯁꯤꯗꯤ ꯌꯥꯝꯅ ꯐꯖꯅ ꯈꯣꯡꯒꯨꯟ ꯇꯥꯅ ꯋꯥꯔꯤ ꯁꯥꯟꯅꯕꯅꯤ꯫ ꯑꯩꯅ ꯃꯣꯏꯒꯤ ꯗꯤꯜ ꯇꯧꯕꯒꯤ ꯑꯩꯒꯤ ꯑꯣꯊꯣꯔꯤꯇꯤ ꯑꯣꯏꯗꯦ꯫ ꯏꯆꯦꯁꯤꯡꯗꯤ ꯋꯥꯁꯨ ꯉꯥꯡꯍꯟꯗ꯭ꯔꯦ꯫ ꯑꯗꯣ ꯑꯩꯅ ꯅꯆꯥ ꯑꯣꯏꯕꯤ ꯅꯆꯟ ꯑꯣꯏꯅ ꯍꯥꯏꯖꯈꯤꯕꯗꯨꯗꯤ ꯌꯥꯅꯤꯡꯉꯕ ꯅꯠꯇ꯭ꯔꯣ? ꯌꯥꯅꯤꯡꯉꯦꯀꯣ꯫ ꯑꯗꯨꯒꯤ ꯄꯣꯠꯇꯨꯅꯤ ꯍꯧꯖꯤꯛ ꯂꯥꯛꯏꯁꯦ꯫ ꯑꯩꯅ ꯀꯩ ꯍꯥꯏꯅꯤ, ꯑꯩꯅ ꯃꯣꯏꯗ ꯑꯄꯤꯜ ꯑꯃ ꯆꯠꯆꯕ, ꯑꯩꯅ ꯍꯥꯏꯖꯕ ꯍꯥꯏꯇꯥꯔꯦ꯫ ꯅꯨꯄꯥꯅꯤ ꯈꯟꯅꯕꯁꯦ ꯁꯨꯃꯥꯏꯅ ꯁꯨꯃꯥꯏꯅ ꯇꯧꯔꯒꯗꯤ ꯌꯥꯒꯗ꯭ꯔꯥ ꯍꯥꯏꯕꯒꯤ ꯄꯣꯠꯇꯨꯅꯤ ꯃꯌꯥꯝ ꯀꯣ꯫ ꯑꯗꯨꯒꯤ ꯄꯣꯠꯇꯨꯅꯤ ꯃꯌꯥꯝ꯫ ꯄꯩꯁꯥ ꯄꯨꯕ ꯈꯣꯠꯄ, ꯁꯤꯡꯗꯣꯛ ꯁꯤꯡꯖꯤꯟ ꯇꯧꯕꯗ ꯆꯀ꯭ꯔꯤ ꯃꯀꯤ ꯊꯥꯡꯕ, ꯃꯁꯛ ꯑꯝꯇ ꯎꯠꯇ꯭ꯔꯦ ꯃꯌꯥꯝ꯫ ꯈꯣꯡ ꯃꯁꯛ ꯎꯠꯄ ꯌꯥꯗꯦꯀꯣ꯫ ꯃꯁꯛ ꯑꯝꯇ ꯎꯠꯄ ꯌꯥꯗꯦ꯫ ꯑꯗꯨꯝ ꯃꯁꯛ ꯌꯥꯎꯗ꯭ꯔꯁꯨ ꯑꯗꯨꯝ ꯌꯦꯡꯕꯤꯔꯣ꯫ ꯃꯤꯗꯨ ꯂꯥꯛꯑꯦ ꯍꯥꯏꯕꯗꯨꯒꯤ ꯈꯪꯕꯒꯤ ꯋꯥꯅꯦꯕꯀꯣ꯫ ꯅꯠꯇ꯭ꯔꯒ ꯑꯩ ꯑꯣꯏꯅ ꯌꯦꯡꯕꯤꯔꯣ꯫ ꯑꯩꯁꯦ ꯐꯖꯕꯅꯦꯕꯀꯣ, ꯑꯩꯁꯦ ꯑꯩ ꯑꯣꯏꯅ ꯌꯦꯡꯕꯤꯔꯣ꯫ ꯌꯥꯔꯅꯤꯀꯣ? ꯑꯩ ꯑꯣꯏꯅ ꯎꯠꯂꯒꯦꯀꯣ, ꯏꯆꯦ꯫ ꯃꯌꯥꯝ ꯁꯨꯃꯥꯏꯅ ꯇꯧꯕꯅꯤ ꯋꯥꯔꯤꯁꯦ꯫ ꯏꯅꯦ ꯑꯃꯅ ꯏꯅꯦ ꯑꯃꯗꯒꯤ ꯂꯨꯄꯥ ꯂꯥꯛ ꯁꯝꯊꯤꯡ ꯄꯨꯔꯕ꯫ ꯄꯨꯕꯁꯦ ꯆꯍꯤꯁꯨ ꯁꯨꯝ ꯌꯥꯝꯖꯜꯂꯕꯅꯤꯅ ꯂꯣꯏꯅ ꯁꯤꯡꯗꯣꯛꯄꯁꯨ ꯋꯥꯕ꯫ ꯁꯦꯟꯗꯣꯏꯁꯨ ꯌꯥꯝꯅ ꯆꯥꯎꯅ ꯆꯥꯎꯅ ꯄꯨꯈꯤꯕ ꯍꯥꯏꯇꯥꯔꯦ꯫ ꯆꯨꯝꯃꯦ꯫ ꯑꯩꯒꯤ ꯑꯆꯤꯟꯕ ꯗꯔꯀꯥꯔ ꯂꯩꯔꯛꯄꯒꯤ ꯃꯇꯨꯡ ꯏꯟꯅ ꯑꯩꯈꯣꯏꯒꯤ ꯋꯥꯈꯜꯗ ꯁꯦꯟꯗꯣꯏ ꯆꯥꯎꯏ ꯆꯥꯎꯗꯦꯁꯦ ꯈꯪꯗꯅ ꯍꯦꯛ ꯍꯦꯛ ꯑꯩꯒꯤ ꯑꯆꯤꯟꯕꯒꯤ ꯈꯨꯗꯣꯡꯆꯥꯕꯗꯨꯒꯤ ꯉꯥꯏꯍꯥꯛꯀꯤ ꯑꯣꯏꯅ ꯄꯩꯁꯥꯁꯦ ꯄꯨꯅꯩꯌꯦꯕ꯫ ꯄꯨꯔꯦ, ꯁꯦꯟꯗꯣꯏ ꯆꯥꯎꯅ ꯄꯨꯔꯦ꯫ ꯑꯗꯨꯗꯤ ꯁꯣꯝ ꯅꯥꯀꯟꯗꯗꯤ ꯂꯥꯟꯒ ꯇꯧꯁꯟꯈꯤꯕꯅꯦ, ꯀꯣꯚꯤꯗꯀ ꯇꯧꯁꯟꯈꯤꯕꯅꯦ, ꯑꯅꯥꯕꯒ ꯌꯥꯎꯁꯜꯂꯛꯄꯒꯅꯦ, ꯑꯃ ꯑꯃ ꯌꯥꯎꯁꯜꯂꯛꯄꯒ ꯏꯔꯥꯡꯁꯤꯅ ꯀꯩꯗꯧꯕ, ꯁꯤꯡꯕ ꯉꯝꯃꯛꯇꯕ ꯍꯥꯏꯇꯥꯔꯦ꯫ ꯑꯗꯨꯗꯒꯤ ꯁꯤꯡꯕ ꯉꯝꯃꯛꯇ꯭ꯔꯕꯅꯤꯅ ꯄꯩꯁꯥ, ꯅꯈꯣꯏꯁꯨꯅꯦ ꯑꯩꯅ ꯍꯥꯏꯁꯦ, ꯃꯇꯝ ꯆꯨꯞꯄꯗ ꯃꯧ ꯑꯣꯏꯒꯦꯔꯥ ꯂꯩꯁꯥꯕꯤ ꯑꯣꯏꯒꯦꯔꯥ, ꯅꯪꯅ ꯄꯩꯁꯥ ꯄꯨꯕ ꯃꯇꯝ, ꯁꯥꯟꯗꯣꯛꯄ ꯃꯇꯝ, ꯄꯤꯊꯣꯛꯄ ꯃꯇꯝꯗ ꯏꯋꯥ ꯏꯄꯨꯔꯣꯏꯕ ꯈꯪꯍꯟꯒꯗꯕ, ꯏꯅꯦꯝ ꯏꯀꯨ ꯈꯪꯍꯟꯒꯗꯕ꯫ ꯅꯪꯅ ꯄꯩꯁꯥ ꯂꯩꯇꯗꯅ ꯃꯤꯉꯣꯟꯗꯒꯤ ꯄꯩꯁꯥ ꯄꯨꯔꯒ ꯃꯤꯒꯤ ꯄꯩꯁꯥ ꯃꯇꯦꯡ ꯄꯥꯡꯕꯤꯒꯦ ꯍꯥꯏꯕ ꯋꯥꯈꯜꯁꯨ ꯈꯟꯕ ꯌꯥꯗꯦꯕ꯫ ꯑꯗꯨꯗꯤ ꯑꯄꯪ ꯀꯧꯋꯦ, ꯑꯗꯨꯗꯤ ꯒꯙꯥ ꯀꯧꯏ, ꯕꯨꯙꯨ ꯐꯥꯏꯟ꯫ ꯑꯗꯣꯝꯅ ꯊꯤꯔꯤꯁꯦ ꯕꯨꯙꯨ ꯐꯥꯏꯟꯅꯦꯕ ꯀꯣ꯫ ꯑꯗꯨꯒꯤ ꯄ꯭ꯔꯣꯕ꯭ꯂꯦꯝꯅꯦꯕ꯫ ꯑꯗꯨꯅ ꯑꯩꯁꯦ ꯑꯝꯇꯪ ꯃꯌꯥꯝꯗ ꯑꯄꯤꯜ ꯆꯠꯆꯒꯦꯕ꯫ ꯍꯧꯖꯤꯛ ꯔꯥꯏ ꯇꯥꯟꯅꯔꯤꯁꯤ, ꯏꯆꯦꯁꯦ ꯐꯣꯟ ꯇꯧꯔꯛꯑꯦ, ꯏꯅꯦꯁꯦ, "ꯏꯆꯟ ꯊꯣꯏꯕꯤ, ꯑꯝꯇ ꯃꯇꯦꯡ ꯄꯥꯡꯕꯤꯌꯨ ꯈꯣꯠꯄꯤꯌꯨ"꯫ ꯑꯩꯗꯤ ꯀꯦꯁꯀꯤ ꯅꯣꯏꯒꯤ ꯄꯩꯁꯥ ꯅꯨꯡꯁꯥ ꯊꯧꯗꯣꯛ ꯊꯧꯖꯤꯟ ꯑꯩ ꯑꯣꯊꯣꯔꯤꯇꯤ ꯑꯣꯏꯗꯦ, ꯄꯨꯂꯤꯁꯇ ꯆꯠꯂꯣ ꯉꯥꯛꯇꯅꯦꯕ꯫ ꯑꯗꯨꯕꯨ ꯏꯆꯦ, ꯑꯩ, ꯏꯆꯟ, ꯑꯩ ꯅꯉꯣꯟꯗꯒꯤ ꯁꯖꯦꯁꯟ ꯑꯝꯇꯪ ꯂꯧꯖꯒꯦ ꯍꯥꯏꯅ ꯂꯥꯛꯄꯅꯦꯕ꯫ ꯂꯥꯏꯕꯛ ꯐꯕ ꯍꯥꯏꯗꯨꯅꯁꯨ ꯑꯩꯒꯤ ꯑꯣꯏꯕ ꯁꯖꯦꯁꯟ, ꯑꯩꯁꯦ ꯀꯩ ꯇꯧꯗꯣꯏꯅꯣꯁꯦ ꯃꯥꯁꯦ ꯈꯪꯗ꯭ꯔꯦ꯫ ꯑꯩꯁꯦ ꯄꯩꯁꯥ ꯊꯧꯔꯨꯕꯅꯤ, ꯑꯗꯨꯗ ꯑꯩꯅ ꯄꯩꯁꯥ ꯊꯧꯖꯔꯨꯕꯅꯤ, ꯑꯗꯨꯗ ꯄꯨꯂꯤꯁ ꯑꯗꯨ ꯑꯩꯁꯦ ꯀꯤꯁꯨ ꯀꯤꯔꯦ, ꯑꯩꯁꯦ ꯋꯥꯁꯨ ꯋꯥꯔꯦ꯫ ꯏꯆꯟ ꯑꯝꯇꯪ ꯀꯩ ꯇꯧꯗꯣꯏꯅꯣ ꯍꯥꯏꯕꯗꯣ ꯑꯝꯇꯪ ꯇꯥꯟꯅꯁꯦꯅ ꯂꯥꯛꯄꯅꯦꯕ꯫ ꯑꯩꯅ ꯑꯩꯗꯤ ꯀꯦꯁ ꯄꯥꯏꯗꯦ, ꯑꯩ ꯑꯣꯊꯣꯔꯤꯇꯤ ꯑꯣꯏꯗꯦ, ꯑꯩ ꯖꯖ ꯅꯠꯇꯦ, ꯑꯩ ꯄꯨꯂꯤꯁ ꯅꯠꯇꯦꯅ ꯍꯥꯏꯌꯦꯕ꯫ ꯑꯣꯀꯦ, ꯉꯁꯤꯗꯤ ꯈꯔꯁꯨ ꯁꯪꯕꯅꯤꯅ ꯂꯥꯛꯑꯣ ꯍꯥꯏꯅ ꯀꯧꯔꯦ꯫ ꯀꯩ ꯍꯥꯏꯅꯩꯅꯣ? ꯁꯤ ꯏꯅꯁꯦ ꯍꯥꯏꯕꯗ ꯕꯦꯡ ꯄꯦꯄꯔ ꯑꯗꯨꯗꯨ ꯑꯣꯏ ꯑꯣꯏ ꯏꯁꯣꯛꯀꯦ꯫ ꯑꯩꯅ ꯅꯪꯒꯤ ꯋꯥ ꯂꯣꯏ ꯇꯣꯛ, ꯑꯩ ꯃꯥꯏ ꯋꯥ ꯑꯃ ꯇꯥꯗꯦꯀꯣ꯫ ꯅꯪꯁꯨ ꯅꯪꯒꯤ ꯋꯥ ꯇꯥꯕ꯭ꯔꯥ? ꯑꯩꯅ ꯇꯥꯗꯦ꯫ ꯀꯩ ꯀꯥꯟꯅꯗꯣꯏꯅꯣ? ꯅꯣꯏ ꯑꯗꯨ ꯇꯧꯕꯅꯤ, ꯃꯥꯅ ꯑꯗꯨ ꯇꯧꯋꯦ ꯍꯥꯏ, ꯃꯥꯅ ꯑꯗꯨ ꯀꯩ ꯀꯥꯟꯅ? ꯑꯁ, ꯑꯗꯨꯒꯤ ꯋꯥ ꯊꯤ꯫ ꯑꯩꯅ ꯉꯁꯤ ꯐꯥꯎꯕꯅꯦ ꯑꯩꯒꯤ ꯅꯥꯛꯇ ꯂꯥꯛꯄꯤꯔꯤꯕꯁꯤꯡꯗꯅꯦ ꯑꯩꯗꯤ ꯋꯥꯀꯣꯏ ꯁꯨꯗ꯭ꯔꯦꯕ꯫ ꯄ꯭ꯔꯣꯕ꯭ꯂꯦꯝꯗꯣ ꯍꯥꯏꯔꯣ, ꯁꯠ ꯁꯠ, ꯀꯩꯅꯣ ꯅꯪꯒꯤ ꯑꯄꯥꯝꯕꯗꯣ ꯅꯪ ꯁꯣꯂꯨꯁꯟꯅꯔꯣ, ꯌꯥꯅꯔꯣ ꯍꯥꯏꯕ ꯉꯥꯛꯇꯅꯦꯕ꯫ ꯌꯥꯅꯔꯦ꯫ ꯌꯥꯅꯔꯤꯁꯤ 5%ꯗ ꯄꯨꯕꯁꯤ 2%ꯗ ꯇꯥꯍꯜꯂꯦ꯫ ꯑꯗꯨꯒ ꯑꯩꯅꯁꯨ ꯃꯉꯣꯟꯗꯁꯨ ꯍꯥꯏꯔꯦ, ꯃꯤꯁꯨ ꯋꯥꯔꯕꯅꯤꯅ ꯁꯦꯟꯗꯣꯏꯗꯨꯁꯨ ꯇꯥꯔꯣ, ꯂꯧꯗ꯭ꯔꯁꯨ ꯌꯥꯔꯦ ꯀꯣ꯫ ꯑꯗꯨꯒ ꯅꯪꯒꯤ ꯄ꯭ꯔꯤꯟꯁꯤꯄꯜꯗꯣ ꯂꯥꯛꯇꯣ ꯐꯪꯅꯕ ꯍꯣꯠꯅꯔꯣ꯫ ꯃꯤꯁꯨ ꯂꯤꯁꯤꯡ 50 50 ꯅꯪꯒꯤ ꯄꯩꯁꯥꯗꯣ ꯂꯥꯛ ꯂꯥꯛ ꯏꯟꯈꯠꯄ ꯉꯝꯗꯕꯅꯤꯅ ꯃꯥꯒꯤ ꯂꯩꯖ ꯂꯩꯖꯕ ꯊꯥ ꯈꯨꯗꯤꯡꯒꯤ ꯊꯣꯛꯆꯕꯗꯣ ꯂꯤꯁꯤꯡ 5ꯗꯣ ꯂꯧꯁꯜꯂꯣ, ꯂꯤꯁꯤꯡ 15ꯗꯣ ꯂꯧꯁꯜꯂꯣ, ꯂꯤꯁꯤꯡ 20ꯗꯣ ꯂꯧꯁꯜꯂꯣ ꯍꯥꯏꯔꯦ꯫ ꯌꯥꯕꯤꯔꯦ ꯏꯅꯦꯁꯤꯅ, ꯁꯤꯒꯤ ꯏꯅꯦ ꯄꯤꯡꯁꯤꯅ ꯌꯥꯕꯤꯔꯦ꯫ ꯏꯅꯦ, ꯅꯪ ꯁꯦꯟꯗꯣꯏꯗꯣ ꯕꯟꯇꯤꯛꯅꯔꯨꯅꯨ, ꯈꯨꯗꯛꯇ ꯃꯊꯪꯒꯤ ꯊꯥꯗ ꯄꯤꯒꯗꯕꯅꯤ ꯍꯥꯏꯅꯁꯨ ꯄ꯭ꯔꯦꯁꯔ ꯄꯤꯔꯨꯅꯨ꯫ ꯃꯤ ꯄꯩꯁꯥ ꯂꯩꯇ꯭ꯔꯗꯤ ꯀꯗꯥꯏ ꯄꯤꯗꯣꯏꯅꯣ? ꯅꯪꯅ ꯃꯥ ꯍꯥꯠꯂꯨꯒꯗ꯭ꯔꯕ? ꯐꯨꯗꯠꯂꯨꯒꯗ꯭ꯔꯕ? ꯃꯥ ꯐꯨꯔꯦ, ꯍꯥꯠꯂꯦ, ꯄꯩꯁꯥ ꯐꯪꯒꯗ꯭ꯔꯕ ꯅꯪ? ꯃꯥꯅ ꯑꯃ ꯐꯨꯔꯨꯕꯗ ꯃꯥꯏ ꯃꯋꯥꯅ ꯁꯥꯎꯔꯛꯑꯅꯤ꯫ ꯃꯂꯣꯝ ꯃꯂꯣꯝ ꯂꯩꯅꯔꯛꯀꯗꯣꯏ ꯅꯠꯇ꯭ꯔꯣ? ꯑꯗꯨꯗ ꯑꯩꯈꯣꯏ ꯃꯁꯦꯟꯁꯤ ꯌꯦꯡꯊꯤꯕ, ꯌꯦꯛꯅꯕ ꯃꯁꯤꯡ ꯍꯦꯟꯒꯠꯂꯛꯀꯗꯣꯏꯅꯦꯕ꯫ ꯑꯗꯨꯅ ꯑꯩꯅ ꯍꯥꯏꯖꯔꯦ, ꯏꯅꯦ, ꯅꯪ ꯃꯟꯇꯤꯛꯅꯔꯣꯅꯨ, ꯁꯦꯟꯗꯣꯏꯗꯨꯁꯨ ꯇꯥꯕꯤꯈ꯭ꯔꯣ꯫ ꯃꯥꯒꯤ ꯉꯝꯖ ꯉꯝꯖꯕ ꯊꯥ ꯊꯥ ꯈꯨꯗꯤꯡꯒꯤꯅꯦ ꯆꯥꯡ ꯅꯥꯏꯅ ꯄꯤꯈꯠꯄꯤꯔꯣ꯫ ꯍꯣꯏ, ꯌꯥꯔꯦ꯫ ꯁꯣꯝꯒꯤ ꯏꯅꯦꯗꯨꯁꯨ, ꯏꯅꯦ, ꯅꯪꯅꯦ ꯊꯥ ꯊꯥꯒꯤ ꯁꯦꯟꯗꯣꯏꯁꯤꯁꯨ ꯇꯣꯛꯑꯣ ꯀꯣ, ꯑꯩꯅ ꯍꯥꯏꯁꯦ, ꯅꯪꯒꯤ ꯉꯝꯖ ꯉꯝꯖꯕ ꯄ꯭ꯔꯤꯟꯁꯤꯄꯜꯗꯣ ꯄꯤꯈꯠꯂꯣ ꯀꯣ, ꯁꯣꯏꯕꯗꯤ ꯌꯥꯗꯦꯀꯣ꯫ ꯊꯥ 3 ꯃꯅꯨꯡꯗ ꯁꯤꯡꯗꯣꯛꯑꯣ, ꯉꯝꯗ꯭ꯔꯒꯁꯨ ꯊꯥ 1 ꯑꯦꯛꯁꯇꯦꯟ ꯇꯧꯔꯣ, ꯑꯗꯨꯒ ꯅꯪꯒꯤ ꯄ꯭ꯔꯤꯟꯁꯤꯄꯜꯁꯦ ꯂꯣꯏꯅꯃꯛ ꯁꯤꯡꯉꯦ ꯍꯥꯏ ꯀꯥꯟꯗ ꯃꯤꯒꯤꯁꯨ ꯁꯦꯟꯗꯣꯏ ꯅꯪꯅ ꯆꯥꯎꯅ ꯄꯨꯁꯜꯂꯨꯔꯕꯅꯤꯅꯀꯣ, ꯅꯪꯒꯤ ꯉꯝꯖꯕ ꯂꯤꯁꯤꯡ 10 ꯑꯃ ꯄꯤꯔꯣ ꯁꯦꯟꯗꯣꯏꯗꯣ ꯀꯣ꯫ ꯂꯥꯛ ꯑꯁꯨꯛꯀꯤ ꯑꯩ ꯉꯝꯖꯕ ꯂꯤꯁꯤꯡ 5 ꯑꯃ ꯍꯥꯞꯆꯔꯒꯦ꯫ ꯃꯔꯝꯗꯤ ꯅꯪꯅꯁꯨ ꯃꯃꯥꯡ ꯃꯃꯥꯡꯗꯤ ꯅꯪꯉꯣꯟꯗꯒꯤ ꯁꯦꯟꯗꯣꯏ ꯂꯧꯔꯤꯗꯅ, ꯆꯨꯝꯗ꯭ꯔꯣ? ꯁꯦꯟꯗꯣꯏꯗꯤ ꯃꯌꯥꯝ ꯄꯤꯔꯝꯃꯅꯤꯕ, ꯄꯤꯔꯦꯕ꯫ ꯁꯦꯟꯗꯣꯏꯗꯣ ꯃꯌꯥꯝ ꯂꯧꯕꯗ ꯃꯤ ꯄ꯭ꯔꯤꯟꯁꯤꯄꯜꯒꯗꯣ ꯑꯥ ꯌꯧꯔꯝꯃꯅꯤꯕ, ꯂꯥꯛ ꯌꯧꯗ꯭ꯔꯣꯃꯅꯤꯕ ꯅꯪꯒꯤꯗꯣ꯫ ꯆꯨꯝꯃꯤꯀꯣ ꯑꯩꯅ ꯍꯥꯏꯁꯦ? ꯑꯗꯨꯅ ꯏꯅꯦ, ꯃꯥꯅ ꯃꯃꯥꯡ ꯃꯃꯥꯡꯗ ꯄꯤꯔꯛꯏꯕ 5%, 7%, 6%ꯀꯤ ꯁꯦꯟꯗꯣꯏꯗꯨꯗ ꯅꯪꯒꯤ ꯄ꯭ꯔꯤꯟꯁꯤꯄꯜꯗꯣ ꯌꯧꯗ꯭ꯔꯣꯕꯅꯤꯅ ꯈꯤꯇꯪ ꯅꯨꯕꯥꯅꯤꯗꯣ ꯌꯥꯅꯔꯣ ꯍꯥꯏꯕꯅꯤ ꯑꯩꯅ ꯍꯥꯏꯖꯩꯁꯦ꯫ ꯑꯩꯁꯤ ꯑꯩꯈꯣꯏ ꯀꯦꯁ ꯗꯤꯜ ꯇꯧꯕ ꯅꯠꯇꯦꯀꯣ ꯃꯌꯥꯝ, ꯂꯥꯟ ꯂꯧꯕꯤꯅꯨ꯫ ꯑꯩꯈꯣꯏꯁꯦ ꯐꯝꯃꯤꯟꯅꯕ ꯍꯥꯏꯇꯥꯔꯦ, ꯀꯔꯤ ꯇꯧꯔꯒ ꯁꯣꯂꯨꯁꯟ ꯄꯨꯔꯛꯀꯗꯒꯦ ꯍꯥꯏꯕꯗꯨꯅꯤ꯫ ꯑꯗꯨ ꯁꯤ ꯐꯠꯇ꯭ꯔꯥ? ꯐꯩ ꯐꯠꯇꯦ ꯍꯥꯏꯔꯣ? ꯐꯩ ꯅꯠꯇ꯭ꯔꯒ ꯐꯠꯇꯦ ꯍꯥꯏꯔꯣ? ꯑꯩꯈꯣꯏ ꯀꯦꯁ ꯑꯩ ꯄꯥꯏꯗꯦꯀꯣ, ꯁꯨꯝ ꯅꯩꯅꯕ꯫ ꯑꯩꯈꯣꯏꯁꯦ ꯀꯃꯥꯏꯅ ꯇꯧꯁꯤꯒꯦ? ꯈꯠꯅꯗꯅꯕ ꯍꯣꯠꯅꯕ, ꯁꯥꯟꯇꯤ ꯂꯩꯅꯕ ꯍꯣꯠꯅꯕ, ꯃꯂꯣꯝ ꯂꯩꯅꯗꯕ, ꯑꯩꯈꯣꯏ ꯃꯁꯦꯟ ꯁꯥꯎꯅꯗꯅꯕ, ꯄꯩꯁꯥ ꯄꯨꯔꯤꯕ ꯑꯃꯗꯤ ꯄꯨꯈꯤꯕ ꯃꯤ ꯑꯃꯗꯤ ꯄꯤꯊꯣꯛꯈꯤꯕ ꯃꯄꯨꯁꯦ ꯁꯥꯎꯗꯅꯕ ꯍꯣꯠꯅꯕ ꯀꯣ꯫ ꯑꯩꯅ ꯍꯥꯏꯁꯦ ꯁꯤ ꯐꯩ ꯐꯠꯇꯦ ꯑꯗꯨꯃꯥꯏꯅ ꯌꯥꯕꯤꯈ꯭ꯔꯦ꯫ Thank you so much ꯀꯣ, ꯑꯩꯅ thank you ꯍꯥꯏꯖꯔꯤ꯫ ꯑꯗ ꯍꯣꯏ, ꯅꯣꯏꯒꯤ ꯂꯥꯛꯄꯒꯤ ꯈꯣꯠꯄꯒꯤ ꯑꯩꯉꯣꯟꯗ ꯑꯆꯥꯄꯣꯠ ꯇꯧꯕꯤꯒꯅꯨ ꯑꯩꯒꯤꯗꯤꯀꯣ꯫ ꯅꯣꯏꯅ ꯅꯨꯡꯁꯤꯅꯅ ꯂꯩꯃꯤꯟꯅꯔꯣ꯫ ꯏꯆꯦꯁꯨ ꯊꯥ ꯊꯥ ꯈꯨꯗꯤꯡꯒꯤ ꯁꯦꯟꯗꯣꯏ ꯄꯤꯔꯅꯨ ꯇꯣ꯫ ꯅꯪꯁꯨ ꯁꯦꯟꯗꯣꯏ ꯂꯧꯔꯅꯨ ꯇꯣ꯫ ꯃꯥꯒꯤ ꯁꯦꯂꯦꯞꯇꯣ 5000 ꯂꯩꯔꯒ 5 ꯂꯧꯁꯜꯂꯣ, 10 ꯂꯩꯔꯒ 10 ꯂꯧꯁꯜꯂꯣ, 15 ꯂꯩꯔꯒ 10 ꯊꯥ ꯊꯥ ꯈꯨꯗꯤꯡꯒꯤ ꯅꯪꯁꯨ ꯄꯤꯈꯠꯂꯣ꯫ ꯂꯧꯁꯜꯂꯣ꯫ ꯗꯤꯁꯦꯝꯕꯔ, ꯖꯅꯋꯥꯔꯤ, ꯐꯦꯕ꯭ꯔꯨꯋꯥꯔꯤ, ꯃꯥꯔꯆ ꯂꯣꯏꯁꯟꯖꯔꯛꯑꯅꯤ ꯄꯩꯁꯥ꯫ ꯂꯥꯁꯀꯤ ꯂꯣꯏꯁꯟꯂꯝꯗꯥꯏꯗꯣ ꯅꯪꯁꯨ ꯃꯤꯒꯤ ꯙꯔꯃ ꯅꯠꯇꯕ ꯇꯧꯒꯅꯨ, ꯅꯠꯇ꯭ꯔꯣ? ꯃꯤꯒꯤ ꯄꯩꯁꯥ ꯄꯨꯕꯤꯔꯤꯕꯅꯤ, ꯁꯦꯟꯗꯣꯏꯗ ꯄꯨꯕꯤꯔꯤꯕꯅꯤ꯫ ꯃꯤꯔꯣꯟꯗꯣ ꯇꯧꯔꯒ ꯍ꯭ꯌꯨꯃꯦꯅꯤꯇꯤ ꯒ꯭ꯔꯥꯎꯟꯗ, ꯙꯔꯃꯗ ꯌꯨꯝꯐꯝ ꯑꯣꯏꯔꯒ ꯌꯥꯝ ꯅꯨꯡꯉꯥꯏꯖꯔꯦ꯫ ꯑꯩ ꯊꯥ ꯊꯥ ꯈꯨꯗꯤꯡꯒꯤ ꯁꯦꯟꯗꯣꯏꯁꯨ ꯂꯧꯕꯤꯗ꯭ꯔꯦ꯫ ꯑꯉꯝ ꯑꯉꯝꯕ ꯄꯤꯕꯒꯤ ꯈꯨꯗꯣꯡꯆꯥꯕꯁꯨ ꯏꯅꯥꯎꯅ ꯅꯠꯇ ꯀꯅꯥ ꯍꯟꯅꯒꯦ ꯅꯕꯥꯅꯤ? ꯑꯧ, ꯏꯆꯦꯅ ꯄꯤꯕꯤꯔꯕꯅꯤꯅ, ꯏꯆꯦꯃ, ꯁꯦ, ꯁꯦ, ꯅꯅꯥꯎ ꯑꯩꯒꯤ ꯉꯝꯖꯕ 10,000 ꯑꯁꯤꯇꯪ ꯀꯠꯆꯔꯒꯦ ꯍꯥꯏꯕꯗ, 10,000 ꯄꯤꯕꯗ ꯅꯪꯁꯨ 2,000ꯗꯣ ꯍꯔꯥꯎ ꯍꯔꯥꯎꯅ, "ꯏꯅꯥꯎꯄꯤ, ꯅꯪꯁꯨ ꯌꯥꯏꯐꯕ ꯑꯣꯏꯔꯣ"ꯅ ꯍꯟꯗꯣꯛꯅꯔꯣ꯫ ꯁꯃꯥꯇ꯭ꯔꯪ! ꯁꯃꯥꯇ꯭ꯔꯪ ꯂꯣꯏꯔꯦ, ꯈꯠꯅꯗ꯭ꯔꯦ, ꯀꯦꯁ ꯀꯥꯟꯅꯗ꯭ꯔꯦ, ꯂꯣꯏꯔꯦ ꯁꯃꯥꯇ꯭ꯔꯪ꯫ ꯑꯗꯨꯅ ꯀꯩꯇꯧꯏ? ꯀꯦꯁ ꯀꯥꯟꯅꯗꯒꯤꯁꯨ ꯑꯩꯈꯣꯏ ꯈꯨꯠꯇ ꯂꯩ, ꯄꯨꯂꯤꯁꯀꯤ ꯃꯅꯥꯛꯇ ꯌꯧꯗ꯭ꯔꯒꯁꯨ ꯑꯩꯈꯣꯏ ꯈꯨꯠꯇ ꯂꯩ ꯍꯥꯏꯕ꯫ ꯅꯈꯣꯏ ꯃꯁꯤꯕꯨ ꯌꯥꯅꯔꯒꯗꯤ ꯀꯔꯤꯒꯤ ꯈꯠꯅ ꯆꯩꯅꯕꯅꯣꯕ? ꯁꯨꯃꯥꯏꯅ ꯂꯣꯏꯁꯜꯂꯣ꯫ ꯁꯃꯥꯇ꯭ꯔꯪ ꯌꯥꯏꯐꯔꯦ꯫ ꯃꯇꯨꯡꯗꯗꯤ ꯃꯤꯒꯤ ꯍꯣꯌꯥ ꯌꯥꯝ ꯐꯅꯨ, ꯄꯪꯒꯅꯤ, ꯑꯄꯪꯕꯨꯗꯨ ꯐꯥꯏꯟ ꯊꯤꯅꯤ ꯏꯅꯦ꯫ ꯍꯣꯌꯥ ꯐꯔꯨꯅꯨ꯫ ꯀꯩꯀꯥꯟꯗ ꯍꯣꯌꯥ ꯐꯔꯒ? ꯅꯪ ꯋꯥꯔꯤꯁꯤꯗꯤ ꯍꯧꯖꯤꯛ꯫ ꯅꯪꯅ ꯃꯤꯒꯤ ꯄꯩꯁꯥꯗꯣ ꯀꯣꯏꯄꯤꯕꯤꯅ ꯄꯤꯕꯤꯔꯦ꯫ ꯍꯥ? ꯃꯤꯉꯣꯟꯗ ꯄꯨꯔꯦ꯫ ꯊꯧꯊꯤ ꯊꯤꯅ ꯈꯣꯟꯗꯥ ꯊꯤꯕꯤꯔꯝꯅꯤꯅꯦ꯫ ꯆꯨꯝꯗꯣꯏꯅꯦ ꯍꯥꯏꯁꯦ? ꯁꯨꯃꯥꯏꯅ ꯇꯧꯕꯤꯔꯣ꯫ ꯃꯌꯥꯝ ꯂꯥꯏꯚ ꯁꯤꯌꯔ ꯇꯧꯕꯤꯔꯣ꯫ ꯁꯨꯃꯥꯏꯅ ꯁꯃꯥꯇ꯭ꯔꯪ꯫ ꯁꯤꯅꯤ ꯏꯆꯟ ꯊꯣꯏꯕꯤꯅꯅꯦ ꯀꯝꯗꯧꯅ how to deal ꯍꯥꯏꯁꯦ꯫ ꯗꯤꯜ ꯇꯧꯒꯗꯕꯅꯦ ꯐꯖꯅ, ꯁꯥꯎꯅꯗꯅꯕ꯫ ꯃꯤꯉꯣꯟꯗ ꯙꯞ ꯇꯧꯔꯒ ꯀꯧꯕꯗꯨꯕꯨꯗꯤ, ꯃꯦꯝ ꯃꯃꯥ ꯏꯅꯦꯁꯦ, ꯑꯩꯅꯕꯨꯗꯤ ꯆꯍꯤ, ꯁꯣꯝꯕꯨꯗꯤ ꯏꯅꯦ ꯑꯣꯏꯔꯦ, ꯁꯣꯝꯗ ꯆꯍꯤ ꯀꯌꯥꯅꯣ ꯈꯪꯗ꯭ꯔꯦ꯫ ꯍꯔꯥꯎ ꯍꯔꯥꯎ ꯂꯥꯛꯑꯦ꯫ "ꯍꯣꯏ, ꯅꯪ ꯂꯥꯛꯀꯗꯕꯅꯦ꯫ ꯅꯪ ꯂꯥꯛꯑꯗꯤ ꯐꯨꯗꯠꯈ꯭ꯔꯦ꯫ ꯅꯪ ꯀꯌꯥꯝ ꯐꯥꯎꯕꯅꯣ?" ꯀꯥꯏꯅꯒ ꯍꯥꯏꯔꯒꯗꯤ ꯂꯥꯛꯅꯤꯡꯒꯗ꯭ꯔꯣ? ꯑꯩꯈꯣꯏ ꯃꯁꯦꯟ ꯋꯥꯔꯤ ꯁꯥꯟꯅꯕ ꯌꯥꯔꯣꯏꯕ꯫ "ꯑꯦ ꯏꯆꯦ, ꯏꯅꯥꯎ, ꯑꯩꯈꯣꯏ ꯁꯨꯃꯥꯏ ꯁꯨꯃꯥꯏꯅ ꯊꯣꯛꯏꯕꯁꯦ ꯑꯩꯈꯣꯏ ꯂꯣꯏꯁꯟꯁꯤ꯫ ꯀꯃꯥꯏꯅ ꯂꯣꯏꯁꯟꯁꯤꯒꯦ? ꯀꯃꯥꯏꯅ ꯇꯥꯟꯅꯁꯤꯒꯦ? ꯁꯤꯅ ꯁꯤꯅꯤ, ꯃꯥꯅ ꯁꯤꯗꯅꯦꯀꯣ꯫ ꯋꯥꯔꯤ ꯋꯥꯈꯣꯏ ꯀꯥꯟꯅꯗꯦ꯫ ꯃꯥꯅ ꯑꯗꯨ ꯄꯨꯈꯤꯕꯅꯤ, ꯄꯨꯔꯝꯗꯥꯏꯗ ꯑꯗꯨ ꯍꯥꯏꯈꯤꯕꯅꯤ, ꯑꯩꯅ ꯊꯧꯕꯗ ꯑꯗꯨ ꯍꯥꯏꯈꯤꯕꯅꯤ, ꯅꯪꯁꯨ ꯑꯩ ꯋꯥꯔꯦ ꯈꯣꯠꯂꯦ, ꯅꯪꯅ ꯁꯦꯟꯗꯣꯏ꯫ ꯀꯩ ꯀꯥꯟꯗꯣꯏꯅꯣ? ꯇꯦꯟꯁꯟ ꯂꯩ꯫ ꯑꯩꯗꯤꯅꯦꯀꯣ, ꯑꯩꯈꯣꯏ ꯌꯨꯝꯗ ꯂꯥꯛꯄꯁꯦ, "ꯀꯩꯅꯣ, ꯀꯩꯅꯣ, ꯅꯪ ꯄ꯭ꯔꯣꯕ꯭ꯂꯦꯝꯗꯣ ꯍꯥꯏꯔꯣ, ꯑꯩ ꯈꯪꯗꯦ꯫ ꯑꯁ, ꯑꯩꯒꯤ ꯅꯨꯄꯥꯗꯣ ꯑꯗꯨ ꯀꯣꯏꯕꯅꯤ, ꯃꯥ", ꯑꯩ ꯇꯥꯅꯤꯡꯗꯦ꯫ ꯅꯪꯒꯤ ꯅꯨꯄꯥꯁꯦ ꯅꯨꯄꯤ ꯀꯣꯏꯔꯦ ꯍꯥꯏꯔꯥ, ꯅꯨꯄꯤꯗꯨꯗ ꯐꯣꯟ ꯇꯧ ꯍꯥꯏꯔꯥ, ꯅꯨꯄꯥꯗꯨꯗ ꯐꯣꯟ ꯇꯧ ꯍꯥꯏꯔꯥ? ꯑꯄꯥꯝꯕ ꯍꯥꯏꯔꯣ꯫ ꯄ꯭ꯔꯣꯕ꯭ꯂꯦꯝꯗꯨꯗꯪ ꯍꯥꯏꯔꯣ꯫ ꯋꯥꯀꯣꯏ ꯂꯤꯒꯅꯨ, ꯃꯍꯥꯚꯥꯔꯠ ꯂꯤꯒꯅꯨ, ꯔꯥꯃꯥꯌꯟ ꯂꯤꯒꯅꯨ ꯍꯥꯏꯕ ꯃꯤꯅꯦꯕ ꯑꯩꯗꯤ꯫ ꯆꯨꯝꯃꯦꯀꯣ? ꯑꯗꯨꯅ ꯄꯩꯁꯥ ꯁꯤꯡꯉꯣꯏꯗꯕ ꯁꯔꯨꯛꯄꯨꯗꯤ ꯈꯔ ꯈꯔ ꯄꯤꯈꯠꯂꯛꯄꯗꯣ ꯍꯔꯥꯎ ꯍꯔꯥꯎ ꯂꯧꯕꯤꯔꯣ꯫ ꯁꯦꯟꯗꯣꯏ ꯌꯥꯝꯕꯁꯤꯅ ꯁꯦꯟꯗꯣꯏ ꯈꯔ ꯈꯔ ꯇꯥꯕꯤꯔꯣ꯫ ꯃꯇꯨꯡꯗꯗꯤ ꯀꯣ, ꯃꯇꯨꯡꯗꯗꯤ ꯃꯤꯒꯤ ꯄꯩꯁꯥꯁꯦ ꯌꯥꯔꯤꯈꯩ ꯄꯨꯗꯅꯕ ꯍꯣꯠꯅꯧ꯫ ꯑꯅꯥ ꯑꯌꯦꯛ ꯇꯉꯥꯏ ꯐꯗꯕꯗ ꯂꯩꯇ꯭ꯔꯀꯥꯟꯗ ꯍꯣꯠꯅꯧ꯫ ꯁꯦꯟꯗꯣꯏ ꯆꯥꯎꯕ ꯃꯐꯝꯗꯗꯤ ꯉꯥꯏꯍꯥꯛꯀꯤ ꯑꯣꯏꯅ ꯅꯈꯣꯏꯒꯤ ꯐꯪꯅꯕ ꯍꯥꯏꯅ 10%ꯗ ꯄꯨꯕꯒ ꯌꯥꯎꯋꯤ꯫ ꯑꯗꯨ ꯅꯣꯏ ꯋꯥꯒꯅꯤ, ꯃꯗꯨ ꯈꯟꯗꯧ꯫ ꯃꯤꯒꯤ ꯄꯩꯁꯥ ꯁꯤꯡꯗꯣꯛꯄꯤꯈꯣ꯫ ꯍꯥꯏꯌꯨ, "ꯑꯩ ꯅꯪꯒꯤ ꯁꯦꯟꯗꯣꯏ ꯄꯤꯕ ꯉꯝꯗ꯭ꯔꯦ, ꯁꯦꯂꯦꯞꯁꯦ ꯏꯟꯈꯠꯆꯔꯛꯀꯦꯅ"꯫ ꯃꯗꯨꯗ ꯄꯩꯁꯥ ꯄꯨꯊꯣꯛꯎꯕ ꯅꯈꯣꯏꯁꯨ ꯌꯥꯕꯤꯔꯣ꯫ ꯑꯗꯨꯅꯦ ꯃꯤꯅ ꯍꯥꯠꯇꯣꯏ ꯁꯔꯨꯛ ꯁꯤꯅꯦ꯫ ꯏꯆꯟ ꯊꯣꯏꯕꯤꯅꯅꯦ ꯄꯩꯁꯥꯒꯤ ꯇꯧꯕꯁꯦ ꯂꯣꯏꯅꯅꯦ ꯁꯠ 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 ꯁꯣꯂꯨꯁꯟ ꯂꯣꯏꯁꯜꯂꯤꯁꯦ꯫ ꯁꯨꯃꯥꯏꯅ ꯇꯧꯕ ꯈꯟꯅꯕ ꯌꯥꯎꯗ ꯌꯥꯅꯕ ꯑꯃ ꯆꯪꯉꯦꯕ꯫ ꯆꯨꯝꯗ꯭ꯔꯣ? ꯅꯪꯉꯣꯟꯗꯁꯨ ꯋꯥꯍꯟꯗ꯭ꯔꯦꯗꯅ ꯑꯩꯅ꯫ ꯑꯁ, ꯃꯤꯒꯤ ꯄꯩꯁꯥ ꯄꯨꯈ꯭ꯔꯦꯅ ꯊꯥ ꯈꯨꯗꯤꯡꯒꯤ 50,000 ꯄꯤꯔꯛꯀꯗꯕꯅꯤ, ꯊꯥ ꯈꯨꯗꯤꯡꯒꯤ ꯑꯗꯨ ꯄꯤꯔꯛꯀꯗꯕꯅꯤ, ꯑꯗꯥ ꯄꯤꯔꯛꯀꯗꯕꯅꯤ, ꯇꯦꯟꯁꯟ ꯇꯧꯍꯜꯂꯣꯏꯗꯕꯅꯤ, ꯃꯤꯒꯤ ꯃꯇꯝ ꯄꯤꯕꯤꯒꯗꯕꯅꯦꯕ꯫ ꯄꯤꯔꯛꯇꯕꯗꯤ ꯌꯥꯗꯦꯀꯣ꯫ ꯄꯤꯔꯛꯇ꯭ꯔꯒꯗꯤ ꯅꯪ ꯋꯥꯗꯣꯏꯅꯦ꯫ ꯄꯤꯔꯛꯇ꯭ꯔꯒꯗꯤ ꯁꯠ ꯁꯠ, ꯄꯤꯔꯛꯇ꯭ꯔꯒꯗꯤ ꯑꯗꯣꯝ ꯋꯥꯔꯛꯀꯅꯤ꯫ ꯍꯥꯏꯕꯗꯤ ꯏꯟꯅꯔꯛꯀꯅꯤ, ꯑꯦꯐꯤꯗꯦꯕꯤꯠ ꯏꯟꯅꯔꯛꯑꯅꯤ, ꯅꯠꯇ꯭ꯔꯥ? ꯑꯗꯨ ꯀꯩ ꯀꯥꯟꯅꯗꯣꯏꯅꯣ? ꯑꯩꯈꯣꯏ, ꯅꯪꯅ ꯁꯤꯒꯤ, ꯑꯩꯈꯣꯏꯒꯤ ꯃꯤꯑꯣꯏꯕꯁꯦ ꯍꯥꯟꯅ ꯍꯥꯏꯅꯒꯗꯕꯅꯦꯕ꯫ ꯍꯥꯏꯅꯕꯁꯤꯗ ꯌꯥꯅꯔꯛꯇ꯭ꯔꯀꯥꯟꯗꯅꯦꯕ, ꯍꯥꯏꯅꯔꯤꯅꯦ ꯍꯥꯏꯅ ꯙꯝꯀꯥ ꯇꯧꯗꯅ, ꯈꯣꯟꯗꯥ ꯊꯤꯅ ꯉꯥꯡꯅꯗꯅ, ꯕꯦ, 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 ꯅꯃꯥꯏ ꯈꯨꯕꯥꯛ ꯊꯥꯎ, ꯅꯃꯥꯏ ꯀꯥꯏꯗꯕꯤ, ꯑꯗꯨ ꯇꯕ, ꯅꯊꯤꯕꯣꯡꯗꯨꯗ ꯄꯨꯔꯝꯗꯥꯏꯗ ꯅꯃꯥꯏ ꯀꯥꯏ ꯇꯧꯗꯣꯏ ꯁꯔꯨꯛꯄꯨꯗꯤ, ꯍꯥꯟꯅ ꯐꯖꯅ ꯏꯔꯦꯟꯖꯅ ꯋꯥꯔꯤ ꯁꯥꯟꯅꯕꯤꯕ, ꯌꯥꯅꯕ ꯍꯣꯠꯅꯕꯤꯕ, ꯑꯅꯤꯃꯛꯀꯤ ꯀꯟꯚꯤꯟꯁ ꯇꯧꯕꯤꯕ, ꯌꯥꯗ꯭ꯔꯒꯗꯤ ꯀꯣꯔꯠꯇ ꯑꯦꯐꯤꯗꯦꯕꯤꯠ ꯏꯅꯕ, ꯀꯣꯔꯠꯇ꯫ ꯖꯁꯇ ꯅꯪ ꯁꯨꯝꯃꯣꯂꯥꯅꯤ, ꯀꯔꯤ ꯅꯨꯃꯤꯠꯇ ꯄꯤꯒꯦ ꯍꯥꯏꯕꯅꯣ? ꯅꯪꯒꯤ ꯋꯥꯔꯤ ꯇꯥꯔꯔꯣꯏꯕ ꯖꯁꯅ꯫ ꯀꯩ ꯅꯨꯃꯤꯠꯇ ꯄꯤꯒꯦ ꯍꯥꯏꯕꯅꯣ ꯇꯛ ꯍꯥꯏꯔꯛꯑꯅꯦꯕ꯫ ꯑꯗꯨ ꯊꯥ ꯑꯁꯨꯛꯇ ꯂꯣꯏꯁꯜꯂꯣ ꯍꯥꯏꯔꯛꯀꯅꯦꯕ ꯃꯤꯒꯤꯗꯤ꯫ ꯃꯤꯅꯤꯃꯝ ꯊꯥ 6 ꯄꯤꯕꯅꯦꯕ ꯑꯌꯥꯝꯕꯁꯦ꯫ ꯊꯥ 6 ꯐꯥꯎ ꯄꯤꯒꯅꯦꯕ꯫ ꯒ꯭ꯌꯥꯟ ꯇꯥꯏꯀꯣ? ꯊꯥ 6 ꯄꯤꯒꯅꯦꯕ꯫ ꯑꯗꯨꯃꯥꯏꯅ ꯇꯧꯔꯅꯤ꯫ ꯑꯗꯩꯗꯤ ꯆꯠꯂꯅꯤ꯫ ꯀꯣꯔꯠ, ꯁꯨꯃꯟ, ꯍꯤꯌꯔꯤꯡ, ꯖꯁ ꯂꯩꯕ ꯂꯩꯇꯕ ꯇꯧꯔꯅꯤ꯫ ꯖꯃꯦꯂꯥ ꯑꯣꯏꯗ꯭ꯔꯣ? ꯑꯗꯨꯅ ꯌꯥꯅꯕ ꯑꯗꯨꯒꯤ ꯀꯣꯔꯠꯀꯤ ꯂꯦꯚꯦꯜꯗꯣ ꯌꯧꯗꯅꯕ ꯏꯔꯦꯟꯖꯅ ꯁꯤꯒꯤ ꯄ꯭ꯂꯦꯠꯐꯣꯝꯁꯤꯗ ꯅꯣꯏ ꯃꯁꯦꯟ ꯌꯥꯅꯕꯁꯦ ꯌꯥꯝ ꯐꯔꯦ꯫ Thank you ꯏꯅꯦ, ꯕꯥꯏ ꯕꯥꯏ꯫ ꯆꯣ ꯆꯣ, ꯂꯣꯏꯔꯦꯀꯣ꯫ ꯁꯃꯥꯇꯣꯟ, ꯍꯧꯖꯤꯛꯀꯤ ꯅꯨꯄꯤꯗꯨꯁꯨ ꯌꯦꯡꯉꯨ, ꯂꯩꯁꯥꯕꯤ ꯃꯌꯥꯝ ꯄ꯭ꯔꯣꯕ꯭ꯂꯦꯝꯁꯦ ꯊꯣꯛꯏꯅꯦ ꯑꯗꯨꯝ꯫ ꯐꯅꯁꯨ ꯊꯣꯛꯏ, ꯐꯠꯇꯅꯁꯨ ꯊꯣꯛꯏ, ꯂꯩꯁꯥꯕꯤ ꯃꯌꯥꯝ ꯃꯤꯔꯣꯟꯂꯒ ꯑꯉꯥꯡ꯫ ꯑꯁ, ꯀꯩ ꯀꯥꯟꯗꯣꯏꯅꯣ ꯃꯣꯏ ꯆꯥꯅ, ꯃꯣꯏ ꯅꯨꯡꯁꯤꯅꯔꯒ, ꯃꯣꯏ ꯃꯁꯦꯟ ꯌꯥꯅꯔꯒ ꯒꯨꯂꯤ ꯄꯤꯖꯔꯒ ꯀꯣꯛꯊꯣꯛꯅꯔꯒ, ꯍꯧꯖꯤꯛꯇ ꯅꯨꯄꯥꯗꯨꯅ ꯅꯨꯄꯤꯗꯨ ꯂꯧꯕꯤꯗ꯭ꯔꯀꯥꯟꯗ, "ꯑꯩ ꯏꯆꯥꯁꯨ ꯂꯧꯊꯣꯛꯄꯤꯒꯦꯅ" ꯍꯥꯏꯕ ꯀꯩ ꯃꯊꯧ ꯇꯥꯒꯦ? ꯇꯥꯅꯤꯡꯗꯦꯕ꯫ ꯅꯪ ꯀꯩ ꯇꯧ ꯂꯩꯍꯧꯒꯦꯕ? ꯑꯩ ꯏꯆꯥꯁꯦ ꯊꯨꯒꯥꯏꯔꯣꯏ, ꯑꯩ ꯏꯆꯥꯁꯦ ꯊꯨꯒꯥꯏꯕ ꯌꯥꯔꯣꯏ꯫ ꯅꯪ ꯑꯩꯒꯤ ꯏꯆꯥꯁꯤ ꯃꯄꯥ ꯑꯣꯏꯒꯗꯕꯅꯤꯅ ꯃꯥ ꯅꯨꯄꯤ ꯑꯣꯏꯕꯅꯤꯅ ꯃꯨꯛꯀꯗꯕ ꯅꯠꯇ꯭ꯔꯣ? ꯍꯥ? ꯁꯤ ꯌꯥꯝ ꯂꯩ꯫ ꯍꯣꯏ, ꯑꯗꯨꯃꯥꯏꯅ ꯂꯣꯏꯁꯤꯜꯂꯁꯤ꯫ Thank you, ꯌꯥꯏꯐꯔꯦ꯫ ꯑꯗꯣ ꯍꯧꯖꯤꯛꯀꯤ ꯑꯩꯒꯤ ꯅꯝꯕꯔꯗꯣ ꯑꯗꯨꯝ ꯈꯪꯕꯤꯔꯕꯣ? ꯈꯪꯉꯦꯗꯅ? ꯋꯥꯠꯁꯑꯦꯞꯇ ꯊꯥꯖꯟꯕꯤꯔꯣ꯫ ꯑꯗꯣꯝꯒꯤ ꯅꯝꯕꯔꯗꯨꯁꯨꯅꯦ, ꯃꯥꯒꯤ ꯅꯝꯕꯔꯗꯣ ꯑꯩꯉꯣꯟꯗ ꯄꯤꯕꯤꯔꯣ꯫ ꯅꯣꯏ ꯕ꯭ꯂꯣꯛꯇꯣ ꯍꯥꯡꯅꯔꯣ꯫ ꯕ꯭ꯂꯣꯛ ꯍꯥꯡꯕꯤꯈ꯭ꯔꯣ꯫ ꯕ꯭ꯂꯣꯛ ꯇꯧꯗꯤꯌꯦ? ꯕ꯭ꯂꯣꯛ ꯇꯧꯅꯒꯅꯨ꯫ ꯑꯩ 5000 ꯑꯃ ꯂꯩꯔꯦ, 10 ꯑꯃ ꯂꯩꯔꯦ, 15 ꯑꯃ ꯂꯩꯔꯦ, ꯇꯛꯇ ꯍꯥꯏꯅꯒꯅꯨ, ꯑꯗꯨꯝ ꯂꯧꯅꯧꯕ꯫ ꯀꯣ, ꯁꯦꯟꯗꯣꯏ ꯀꯩꯀꯩꯗꯣ ꯇꯧꯔꯛꯑꯅꯨ꯫ ꯁꯦꯟꯗꯣꯏꯁꯤꯅ ꯂꯥꯁꯇ ꯅꯪꯅ ꯃꯤꯑꯣꯏꯕꯒꯤ ꯙꯔꯃꯗꯣ ꯑꯣꯏꯔꯒꯗꯤ ꯃꯤꯁꯨ ꯃꯌꯥꯝ ꯇꯥꯕꯤꯔꯕꯅꯤꯅꯀꯣ꯫ ꯅꯪꯒꯤ ꯉꯝꯖꯕꯗꯣ ꯈꯔ ꯄꯤ꯫ ꯂꯧꯕꯤꯒꯅꯨ ꯍꯥꯏꯔꯦ ꯉꯁꯥꯏꯗꯒꯤꯀꯣ ꯑꯩꯅ ꯐꯨꯔꯤꯠꯁꯦ꯫ ꯍꯟꯖꯟ ꯍꯟꯖꯟ ꯍꯥꯏꯔꯦ꯫ ꯕ꯭ꯂꯥꯎꯁ ꯂꯤꯠꯂꯦꯅ ꯄꯨꯔꯥ ꯐꯨꯔꯤꯠ ꯂꯧꯊꯣꯛ ꯂꯤꯠ ꯂꯩꯔꯝꯃꯦ꯫ ꯑꯩꯁꯦ ꯈꯣꯏꯗꯧꯁꯦ ꯁꯥꯎꯒꯠꯂꯦ꯫ ꯑꯗꯨꯒ ꯆꯥꯗꯦ ꯂꯧꯔꯣꯏꯌꯦ ꯀꯩꯅꯣ ꯍꯥꯏꯔꯦ꯫ ꯅꯪ ꯉꯥꯡꯉꯨꯅꯨ, ꯑꯩ ꯇꯧꯒꯦ꯫ ꯇꯧ ꯂꯥꯝ ꯊꯣꯛꯑꯣ꯫ ꯑꯗꯨꯗꯤ ꯏꯆꯝ ꯆꯝꯅ꯫ ꯍꯣꯏ, ꯑꯗꯨꯃꯥꯏꯅ ꯍꯥꯏꯗꯣꯛꯑꯣ꯫ Bye bye, thank you, thank you. ꯉꯁꯤ ꯈꯔ ꯀꯣꯝꯕꯒꯤ ꯁꯨꯃꯥꯏꯅ ꯇꯧ ꯋꯥꯔꯤ ꯁꯥꯟꯅꯕ ꯋꯥꯅꯤ, ꯅꯠꯇ꯭ꯔꯗꯤ ꯃꯩ ꯃꯩ꯫ ꯑꯗꯨꯅ ꯑꯦꯅꯤ ꯀꯣꯜ ꯇꯧꯕꯤꯔꯒꯁꯨ ꯑꯌꯨꯛꯇ ꯇꯧꯕꯤꯔꯛꯀꯅꯨ, ꯅꯨꯡꯗꯥꯡ ꯇꯨꯝꯃꯝꯗꯥꯏꯗ ꯀꯣꯜ ꯇꯧꯕꯤꯔꯛꯀꯅꯨ꯫ ꯑꯩ ꯃꯤꯒꯤ ꯇꯥꯏꯃꯤꯡꯗ ꯋꯥꯠꯁꯑꯦꯞꯇ ꯏꯆꯟ ꯋꯥꯔꯤ ꯑꯃ ꯁꯥꯟꯅꯖꯕ ꯌꯥꯒꯗ꯭ꯔꯥ ꯍꯥꯏꯌꯣ, ꯃꯤ ꯊꯝꯒꯦ꯫ ꯍꯣꯏ, ꯑꯗꯨ ꯍꯥꯏꯅꯈ꯭ꯔꯦ꯫ ꯅꯣꯏ ꯅꯣꯏꯒꯤ ꯋꯥꯠꯁꯑꯦꯞꯇꯣ ꯄꯤꯔꯛꯎꯀꯣ ꯏꯆꯦ꯫ ꯁꯣꯏꯅꯗꯕꯤꯅꯤꯀꯣ ꯁꯤꯗꯤ꯫ ꯑꯗꯨꯃꯥꯏꯅ ꯇꯧꯅꯔꯣ, ꯂꯣꯏꯁꯟꯅꯔꯣ, ꯁꯥꯟꯇꯤ ꯑꯣꯏꯔꯣ, ꯌꯥꯔꯦ, ꯈꯠꯅꯔꯅꯨ, ꯆꯩꯅꯔꯅꯨ꯫ ꯕ꯭ꯂꯣꯛ ꯍꯥꯡꯅꯕꯈꯩꯗꯣ ꯇꯧꯅ, ꯕ꯭ꯂꯣꯛꯀꯗꯣ ꯂꯣꯏꯅ ꯑꯟꯕ꯭ꯂꯣꯛ ꯇꯧꯔꯣ꯫ ꯌꯥꯏꯐꯔꯦ, ꯌꯥꯏꯐꯔꯦ꯫ ꯑꯩ ꯋꯥꯏꯒꯦ, ꯕ꯭ꯂꯥꯎꯁꯁꯦ ꯁ꯭ꯀꯤꯟ ꯊꯦꯡꯍꯟꯗꯦꯕ꯫ ꯕ꯭ꯂꯥꯎꯁ ꯁ꯭ꯀꯤꯟ ꯊꯦꯡꯕ ꯌꯥꯗꯦꯕ, ꯃꯔꯝꯗꯤ ꯃꯤ ꯑꯃꯅ ꯁ꯭ꯀꯤꯟ ꯊꯦꯡꯕ ꯍꯥꯏꯕꯁꯦ ꯅꯣꯏ ꯅꯁꯥꯗꯣ ꯅꯝꯊꯤ ꯍꯥꯏꯕ ꯅꯠꯇꯦꯕ, ꯁ꯭ꯃꯦꯜ ꯑꯃꯃꯝ ꯂꯩꯒꯅꯦꯕ ꯂꯤꯠꯂꯨ ꯄꯣꯠꯁꯦ꯫ ꯃꯊꯛꯇꯅ ꯂꯤꯠꯂꯨꯕꯗꯨꯗ ꯍꯦꯛ ꯄꯜꯂꯦꯅ ꯍꯦꯛ ꯂꯧꯊꯣꯛꯎꯕ꯫ ꯑꯗꯣ ꯀꯩꯅ ꯂꯧꯗꯣꯏꯔꯣ, ꯂꯧꯔꯣꯏꯗꯣꯏꯔꯣ? ꯂꯧꯔꯣꯏꯌꯦ, ꯈꯤꯇꯪꯗꯤ ꯆꯥꯗꯕ꯫ ꯑꯗꯣ it's okay, ꯌꯥꯔꯦ꯫ ꯃꯥꯗꯨꯒꯤ ꯄꯣꯠꯇꯣ ꯑꯁꯤꯗ ꯃꯤꯛꯁ ꯑꯞ ꯇꯧꯁꯜꯂꯅꯨ, ꯆꯦꯔꯪ ꯑꯃꯗ ꯍꯥꯞꯄꯒꯅꯦ ꯊꯝꯈ꯭ꯔꯣ꯫ ꯑꯩꯈꯣꯏꯒꯤꯗꯤ ꯁꯣꯔꯨꯝ ꯍꯥꯏꯗꯤ ꯁꯣꯔꯨꯝ ꯑꯃꯅ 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 ꯂꯤꯠꯅ ꯂꯤꯠꯅꯔꯒ ꯇꯥꯏꯔꯟ ꯇꯧꯔ ꯇꯧꯔꯒ ꯌꯥꯟꯁꯤꯜꯂꯒ ꯃꯣꯏ ꯀꯩꯅꯣ ꯀꯥꯞꯄ ꯈꯣꯠꯄ ꯑꯩꯈꯣꯏ ꯑꯗꯨꯝꯗ ꯂꯩꯇꯦꯕ ꯑꯩꯈꯣꯏꯒꯤꯗꯤ꯫ ꯍꯣꯏ, ꯃꯣꯏ ꯑꯩꯗꯤ ꯈꯪꯗꯦꯀꯣ꯫ ꯑꯗꯣ ꯑꯩꯈꯣꯏꯗꯤ ꯌꯥꯝꯅ ꯋꯥꯅ ꯇꯣꯟꯅ ꯌꯣꯟꯖꯕꯅꯤꯅ, ꯍꯥꯏꯕꯗꯤ ꯃꯤ ꯅꯪꯒꯤꯗꯣ, ꯌꯦꯁ, ꯑꯣꯀꯦ, ꯑꯗꯣ ꯃꯥꯒꯤ ꯁꯥꯏꯖꯇꯨ ꯌꯦꯡꯕꯤꯌꯣꯕ꯫ ꯆꯥꯔꯣꯏꯗꯕ ꯇꯥꯔꯗꯤ ꯃꯊꯛꯇ ꯑꯩ ꯍꯥꯏꯒꯦꯕ, ꯄ꯭ꯂꯤꯖ꯫ ꯀꯔꯤꯒꯨꯝꯕ ꯂꯤꯠꯁꯟꯕ ꯃꯇꯝꯗ ꯈꯪꯅꯤꯕ꯫ ꯃꯊꯛꯇ ꯂꯤꯠꯁꯟꯕ ꯆꯥꯗ꯭ꯔꯕ ꯆꯥꯔꯣꯏꯗꯣꯏꯅꯦꯕ꯫ ꯑꯗꯣ ꯋꯥꯔꯧꯕꯤꯕꯁꯨ ꯌꯥꯗꯦꯀꯣ꯫ ꯑꯄꯥꯝꯕꯗꯣ ꯇꯞ ꯇꯞ ꯈꯜꯂꯣ꯫ ꯅꯣꯏ ꯃꯤ ꯂꯩꯇꯕ꯭ꯔꯥ? ꯑꯗꯨꯝ ꯇꯧꯁꯦ꯫ ꯁꯤꯁꯦ ꯁꯦꯡꯅ ꯆꯥꯁꯨ ꯆꯥꯗ꯭ꯔꯦ꯫ ꯁꯤꯁꯤꯗ ꯑꯩꯒꯤ ꯑꯅꯞꯄꯁꯤꯗ ꯍꯣꯏ, ꯆꯥꯗ꯭ꯔꯒꯗꯤꯅꯦ, ꯑꯗꯨ ꯊꯝꯕꯤꯔꯝꯃꯣ, ꯌꯥꯔꯦ, ꯀꯩꯁꯨ ꯀꯥꯏꯗꯦ꯫ ꯑꯣ, ꯌꯥꯏ, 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 ꯀꯩꯁꯨ ꯀꯥꯏꯗꯦ, ꯊꯝꯕꯤꯔꯝꯃꯣ, ꯊꯝꯕꯤꯔꯝꯃꯣ꯫ Thank you, thank you. ꯁꯤꯁꯦ ꯀꯩꯅꯣ, ꯃꯁꯤꯡꯁꯦ 50ꯃꯨꯛꯇꯤ ꯂꯧꯅꯤꯡꯕ꯫ ꯑꯗꯣ 50 ꯂꯧꯕꯗꯣ ꯑꯩꯒꯤ ꯏꯅꯥꯎꯄꯤꯁꯤꯗ ꯅꯝꯕꯔꯗꯣ ꯄꯤꯕꯤꯔꯝꯃꯣ, ꯍꯌꯦꯡ ꯂꯧꯔꯁꯦ꯫ ꯅꯠꯇꯦ, ꯄꯣꯠꯇꯨꯕꯨꯗꯤ ꯉꯁꯤ ꯅꯤꯅꯤ ꯋꯥꯠꯂꯤꯕꯀꯣ꯫ ꯃꯃꯜꯁꯤꯅ ꯀꯃꯥꯏꯅ ꯃꯃꯜꯗꯣ ꯐꯤꯛꯁ ꯑꯣꯏꯔꯅꯤ ꯑꯩꯒꯤꯗꯤ꯫ 330ꯗꯣ꯫ ꯃꯔꯝꯗꯤ ꯑꯩꯗꯤ ꯌꯥꯝ ꯇꯣꯡꯗꯦꯕ꯫ ꯕꯦꯜ ꯑꯣꯏꯔꯒꯁꯨ? ꯑꯣ, ꯉꯝꯗ꯭ꯔꯦ꯫ ꯆꯞ ꯃꯥꯟꯅꯩ꯫ ꯉꯝꯗ꯭ꯔꯦ꯫ ꯑꯗꯨꯅꯦ, ꯍꯪꯉꯛꯈꯤꯒꯦ꯫ ꯑꯗꯨꯗꯒꯤ ꯅꯪꯒꯤ ꯕꯦꯜꯒꯤ ꯑꯣꯏꯕ ꯄꯣꯠꯇꯨꯗꯅꯦ ꯑꯩꯅ 10 ꯑꯃ ꯅꯥꯟꯊꯔꯛꯄ, ꯑꯗꯨ ꯃꯉꯥꯏꯔꯦ꯫ 10 ꯑꯃ ꯍꯥꯏꯁꯦ ꯄꯤꯁ ꯑꯃꯃꯝꯗ? 10 10 ꯅꯥꯟꯊꯔꯛꯄ꯫ ꯌꯦꯡꯉꯁꯤ ꯏꯕꯥꯅꯤ꯫ ꯇꯣꯞꯁꯤꯅ ꯂꯣꯏꯔꯦꯕ, ꯑꯃꯃꯝꯇꯪꯗ ꯈꯟꯗꯣꯛꯄꯤꯔꯣꯕ꯫ ꯍꯣꯏ, ꯑꯩꯉꯣꯟꯗ ꯍꯥꯏꯅ ꯌꯥꯔꯦ, ꯅꯝꯕꯔꯗꯣ ꯄꯤꯔꯝꯃꯣ꯫ ꯑꯗꯨ ꯅꯣꯏꯗꯣ ꯋꯥꯔꯤꯗꯣ ꯁꯥꯟꯅꯕꯤꯔꯣꯕꯀꯣ꯫ ꯍꯧꯖꯤꯛ ꯄꯩꯁꯥ ꯄꯥꯈ꯭ꯔꯕ ꯏꯆꯦꯝꯁꯦ? ꯆꯠꯈ꯭ꯔꯕ? ꯂꯣꯏꯔꯕ? ꯂꯥꯛꯑꯣ, ꯑꯝꯇ ꯁꯤ ꯑꯝꯇ ꯂꯣꯏꯁꯟꯁꯤ ꯂꯥꯛꯑꯣ꯫ ꯌꯥꯔꯦ, ꯑꯗꯨꯗꯤ꯫ ꯑꯥꯏ, ꯍꯦꯔꯣ ꯂꯥꯛꯑꯝꯃꯦ꯫ ꯃꯌꯥꯝ, ꯑꯗꯣ ꯑꯩ ꯂꯥꯏꯚ ꯂꯣꯏꯁꯟꯖꯔꯒꯦꯀꯣ꯫ Thank you so much.